ꯃꯄꯥꯟꯗ ꯌꯥꯝ ꯍꯥꯞꯅꯩꯅ ꯉꯥ ꯃꯀꯣꯛꯀ ꯁꯤꯒꯤ ꯀꯩꯅꯣꯒꯁꯦ, ꯑꯇꯥꯎꯕ ꯑꯃꯒꯁꯦ ꯂꯧꯊꯣꯛꯑꯒ ꯍꯥꯞꯄꯤꯅꯦꯕ꯫ ꯃꯤꯁꯨ ꯍꯥꯞꯅꯩ, ꯑꯩꯈꯣꯏꯁꯨ ꯍꯥꯞꯀꯦꯅ ꯌꯦꯡꯕꯗ ꯐꯖ ꯃꯥꯟꯅꯕ, ꯆꯞꯄꯨꯗꯤ ꯃꯥꯟꯅꯩ, ꯆꯥꯈꯤꯗꯕ ꯉꯥꯛꯇꯅꯤ꯫ ꯃꯥꯗꯤ ꯏꯟꯖꯥꯡ ꯍꯥꯎꯇ꯭ꯔꯗꯤꯕꯀꯣ, ꯃꯆꯤꯟꯁꯦ ꯇꯨꯝꯊꯣꯛꯑꯒ ꯈꯨꯡ ꯁꯥꯔꯒ ꯑꯗꯨꯝ ꯂꯩꯗꯣꯏꯅꯤ, ꯆꯥꯅꯤꯡꯗ꯭ꯔꯦꯅ꯫ ꯏꯟꯖꯥꯡ ꯈꯔ ꯍꯥꯎꯔꯗꯤ ꯑꯁ ꯃꯤꯅ ꯀꯧꯕꯒ ꯈꯨꯝꯕꯖꯥꯠ ꯅꯠꯇꯦ꯫ ꯍꯥꯏꯗꯤ ꯁꯤ ꯅꯧꯅ ꯊꯥꯔꯤꯅꯦꯕ, ꯄꯤꯀꯣꯛ ꯆꯥꯈ꯭ꯔ ꯃꯇꯨꯡꯗ, ꯑꯗꯨꯐꯥꯎꯗ ꯃꯌꯥꯝ ꯐꯔꯕꯅꯦꯕ ꯁꯤ꯫ ꯍꯪꯒꯥꯝꯁꯦ ꯃꯩ ꯇꯥꯔꯦ꯫ ꯍꯥꯎꯔꯦ, ꯍꯥꯎꯔꯦ, ꯍꯥꯎꯔꯦ꯫ ꯂꯥꯏꯔꯕꯅ ꯀꯩ ꯆꯥꯔꯤꯕ ꯍꯥꯏꯕꯗꯤ ꯌꯨꯝꯂꯣꯟꯅꯕꯅ ꯅꯣꯏ ꯅꯄꯥ ꯆꯥꯔꯤꯅ ꯂꯥꯎꯔꯦ, ꯑꯗꯨꯗꯤ ꯐꯤꯕꯝ ꯇꯥꯗꯣꯔꯤꯕ꯫ ꯉꯁꯤꯗꯤ ꯍꯪꯒꯥꯝꯒ ꯊꯣꯡꯊꯔꯒꯦ꯫ ꯉꯥ ꯑꯇꯥꯎꯕꯒ ꯊꯣꯡꯗꯒꯦ꯫ ꯑꯃ ꯏꯔꯣꯟꯒꯦ꯫ ꯑꯃ ꯏꯔꯣꯟꯊꯣꯛꯑꯒ꯫ ꯍꯪꯒꯥꯝꯁꯦ ꯀꯀꯥ꯫ ꯍꯪꯒꯥꯝꯗꯣ ꯑꯗꯨꯗ ꯑꯆꯧꯕ ꯐꯖꯕ ꯑꯃ ꯈꯥꯛꯑꯝꯃꯣ꯫ ꯁꯤ ꯈꯥꯛ ꯌꯥꯔꯦ꯫ ꯑꯇꯩ ꯃꯆꯥ ꯃꯁꯨ ꯂꯣꯏꯅꯃꯛ ꯍꯦꯛꯇꯠꯂꯒ꯫ ꯍꯦꯛꯇꯠꯂꯒ꯫ ꯌꯦꯡꯉꯣ, ꯁꯤꯒꯤ ꯍꯪꯒꯥꯝꯁꯦ ꯐꯖꯅ ꯆꯥꯎꯔꯕꯅꯦ ꯇꯨ꯫ ꯁꯤ ꯐꯖꯅ ꯄꯥꯛꯑꯕꯅꯤ꯫ ꯌꯦꯡꯉꯣ, ꯁꯤ ꯀꯩꯅꯣꯗꯨꯅ ꯑꯩꯈꯣꯏ ꯋꯥꯍꯣꯡꯅ ꯆꯥꯊꯣꯛꯄꯤꯔꯝꯗ꯭ꯔꯒꯗꯤꯕꯀꯣ꯫ ꯍꯥꯏꯗꯤ ꯁꯤ ꯃꯇꯝꯁꯦ ꯍꯧꯗ꯭ꯔꯤꯉꯩꯗꯅꯦꯕ ꯋꯥꯍꯣꯡꯅ ꯆꯥꯈ꯭ꯔꯤꯗꯣ꯫ ꯀꯌꯥꯝ ꯆꯥꯎꯔꯅꯤ? ꯍꯧꯖꯤꯛ ꯀꯌꯥꯝ ꯆꯥꯎꯔꯝꯃꯅꯤ ꯍꯥꯟꯅꯒꯤ ꯆꯥꯕꯤꯔꯝꯗ꯭ꯔꯒꯗꯤ꯫ ꯁꯤꯐꯧꯗ ꯌꯦꯡꯉꯣ, ꯈꯨꯕꯥꯛꯁꯤ ꯌꯦꯡꯉꯣ, ꯃꯥ ꯄꯥꯛꯄꯒꯤ ꯆꯥꯡꯁꯦ ꯐꯖꯅ ꯆꯥꯎꯔꯕꯅꯤ꯫ ꯁꯤꯗꯁꯨ ꯐꯒꯠꯄ, ꯁꯤꯁꯤꯃꯁꯨ ꯐꯔꯦ꯫ ꯍꯥꯏꯗꯤ ꯁꯤ ꯅꯧꯅ ꯊꯥꯔꯤꯅꯦꯕ, ꯄꯤꯀꯣꯛ ꯆꯥꯈ꯭ꯔ ꯃꯇꯨꯡꯗ, ꯑꯗꯨꯐꯥꯎꯗ ꯃꯌꯥꯝ ꯐꯔꯕꯅꯦꯕ꯫ ꯁꯤ ꯄꯤꯀꯣꯛꯅ ꯆꯥꯊꯣꯛꯄꯤꯔꯝꯗ꯭ꯔꯒꯗꯤ ꯀꯌꯥꯝ ꯆꯥꯎꯔꯅꯤ? ꯁꯤꯗ ꯑꯩꯅ ꯃꯔꯨ ꯈꯔ ꯈꯔ ꯄꯨꯂꯞ ꯄꯨꯂꯞ ꯃꯔꯤ ꯃꯉꯥ, ꯃꯔꯤ ꯃꯉꯥ ꯊꯥꯖꯤꯟꯕꯁꯤꯡꯁꯦ ꯀꯩꯅꯣ ꯇꯧꯔꯒꯦ꯫ ꯑꯆꯧꯕ ꯑꯃꯃꯝ ꯈꯥꯛꯄꯤꯔꯒ ꯃꯆꯥꯈꯩꯁꯦ ꯂꯣꯏ ꯂꯧꯊꯣꯛꯄꯤꯔꯒꯦ, ꯅꯠꯇ꯭ꯔꯗꯤ ꯄꯨꯂꯞ ꯍꯧꯖꯤꯟꯃꯤꯟꯅꯔꯁꯨ ꯐꯔꯛ ꯇꯥꯅꯦꯕꯀꯣ꯫ ꯑꯗꯨꯅ ꯉꯁꯤꯗꯤ ꯊꯣꯡꯊꯔꯒ ꯐꯖꯅ ꯐꯨꯒꯥꯏꯕ ꯌꯥꯔꯦ꯫ ꯀꯨꯏꯔꯕ ꯃꯥꯗꯤ ꯐꯨꯛꯅꯤꯡꯗꯕꯅꯤꯗ꯫ ꯑꯩꯅ ꯆꯥꯅꯤꯡꯕꯒꯤ ꯍꯥꯏꯃꯟꯕꯒꯤ ꯐꯨꯛꯑꯕꯅꯤ꯫ ꯃꯥꯅꯦ꯫ ꯑꯩꯅ ꯈꯤꯇꯪ ꯆꯥꯎꯗ꯭ꯔꯒꯗꯤꯀꯣ, ꯍꯥꯏꯗꯤ ꯆꯔꯥ ꯆꯖꯤꯛꯁꯨ ꯐꯥꯗꯒꯨꯝ ꯇꯧ ꯅꯨꯡꯉꯥꯏꯇꯦꯗꯅ꯫ ꯁꯤꯁꯤꯅ ꯌꯦꯡꯉꯨ, ꯁꯧꯒ꯭ꯔꯤ ꯃꯈꯣꯡ ꯃꯈꯣꯡꯁꯦ ꯁꯤꯂꯥꯅ ꯑꯩꯈꯣꯏꯒꯤ ꯁꯤꯒꯤ ꯍꯋꯥꯏ ꯊꯔꯥꯛꯁꯤꯗꯤ ꯆꯨꯝꯅ ꯑꯩꯈꯣꯏ ꯁꯤꯗꯒꯤ ꯆꯥꯅꯕ ꯂꯩꯕꯗꯣ, ꯑꯗꯨꯗ ꯃꯥꯅ ꯃꯔꯨꯁꯦ ꯈꯔ ꯈꯔ ꯂꯤꯡꯖꯟꯕ꯫ ꯁꯤ ꯀꯩꯅꯣ ꯇꯧꯕꯁꯤꯅ ꯁꯤꯡꯖꯨ ꯆꯥꯊꯣꯛꯅꯕꯒꯤꯅꯤ꯫ ꯁꯤꯗꯤ ꯑꯇꯩ ꯅꯠꯇꯦ, ꯑꯩꯈꯣꯏꯒꯤ ꯄꯥꯟꯅꯕ ꯊꯥꯅꯕ ꯅꯠꯇꯦ꯫ ꯄꯥꯟꯅꯕ ꯊꯥꯕ ꯅꯠꯇꯦ, ꯑꯩꯈꯣꯏ ꯀꯩꯅꯣ ꯇꯧꯅꯅꯕ꯫ ꯀꯣꯠꯂ ꯆꯥꯅꯕ꯫ ꯀꯣꯠꯂ ꯆꯥꯅꯅꯕ, ꯁꯤꯡꯖꯨ ꯆꯥꯅꯅꯕꯅ ꯁꯤ ꯊꯥꯕꯁꯦ ꯐꯖꯅ ꯍꯧꯔꯛꯑꯦ꯫ ꯍꯥꯟꯅ ꯀꯩꯅꯣ ꯇꯧꯔꯒ ꯅꯣꯡ ꯍꯥꯡꯗ꯭ꯔꯤꯉꯩꯗ ꯊꯥꯕꯗꯤꯀꯣ, ꯁꯨꯃꯥꯏꯅ ꯈꯔ ꯍꯦꯛ ꯊꯥꯕꯒ ꯀꯩꯅꯣꯁꯤꯅ, ꯊꯔꯣꯏꯁꯤꯅ ꯍꯦꯛꯇ ꯂꯣꯏꯅ ꯆꯥꯊꯣꯛꯑꯒ ꯄꯨꯝꯃꯒ ꯂꯩꯕ꯫ ꯑꯗꯣ ꯅꯣꯡ ꯆꯨꯕ ꯍꯦꯛ ꯐꯈꯤꯕꯗꯩꯗꯤ ꯀꯌꯥꯝ ꯐꯖꯅ ꯍꯧꯔꯛꯏꯅꯣ ꯌꯦꯡꯉꯣ ꯍꯧꯖꯤꯛ꯫ ꯑꯩꯈꯣꯏ ꯍꯋꯥꯏ ꯃꯨꯕꯤꯁꯨ ꯆꯥꯎꯔꯦ꯫ ꯑꯩꯈꯣꯏꯅ ꯄꯥꯝꯕꯤꯁꯦ ꯑꯍꯨꯝ ꯑꯍꯨꯝ ꯊꯥꯕꯅꯦ, ꯖꯒꯥꯗꯣ ꯂꯩꯇꯕꯗꯨꯗ꯫ ꯃꯌꯥꯝ ꯑꯩꯈꯣꯏ ꯃꯨꯛꯊ꯭ꯔꯨꯕꯤꯁꯦ ꯇꯨ꯫ ꯃꯨꯛꯊ꯭ꯔꯨꯕꯤ ꯃꯅꯥꯛ ꯆꯪꯕꯁꯦ꯫ ꯃꯨꯛꯊ꯭ꯔꯨꯕꯤ ꯃꯅꯥꯛ ꯃꯥꯏ ꯃꯅꯝ ꯅꯨꯡꯁꯤꯕꯁꯦ꯫ ꯀ꯭ꯂꯥꯁ 4, 5 ꯀꯥꯔꯛꯄꯒꯤ ꯆꯥꯡꯗꯅꯦ ꯃꯥ ꯌꯧꯔꯤꯁꯦ꯫ ꯑꯗꯣ ꯁꯤꯁꯤꯒꯤꯗꯤ ꯃꯅꯥ ꯑꯃꯗꯤ ꯈꯤꯇꯪꯗꯤ ꯆꯣꯡꯈꯠꯂ ꯂꯩꯔꯒ ꯁꯨꯃꯥꯏꯅ ꯑꯗꯨꯝ ꯂꯩꯌꯦ꯫ ꯅꯨꯡꯁꯥꯗ ꯄꯨꯊꯣꯛꯑ ꯊꯝꯕꯤꯌꯣꯅ ꯍꯥꯏꯕ꯫ ꯍꯥꯏꯗꯤ ꯃꯥ ꯎꯔꯨꯝ ꯂꯥꯡꯕ ꯖꯒꯥꯁꯦ ꯀꯌꯥ ꯀꯩꯅꯣ ꯇꯧꯗꯦ, ꯅꯨꯡꯁꯥꯅ ꯍꯦꯟꯅ ꯐꯕꯅꯦꯅ ꯅꯨꯡꯁꯥ ꯊꯝꯕꯤꯔꯤꯅꯤ꯫ ꯉꯁꯤꯗꯤ ꯍꯪꯒꯥꯝꯒ ꯉꯥ ꯑꯇꯥꯎꯕꯒ ꯊꯣꯡꯉꯕꯅꯤꯅ ꯁꯤꯂꯥꯁꯦ ꯈꯔꯗꯤ ꯍꯣꯠꯅꯒꯦꯅ ꯈꯜꯂꯝꯃꯅꯤ ꯃꯥ꯫ ꯃꯥꯗꯤ ꯏꯟꯖꯥꯡ ꯍꯥꯎꯇ꯭ꯔꯗꯤꯕꯀꯣ, ꯃꯆꯤꯟꯁꯦ ꯇꯨꯝꯊꯣꯛꯑꯒ ꯈꯨꯡ ꯁꯥꯔꯒ ꯑꯗꯨꯝ ꯂꯩꯗꯣꯏꯅꯤ, ꯆꯥꯅꯤꯡꯗ꯭ꯔꯦꯅ꯫ ꯏꯟꯖꯥꯡ ꯈꯔ ꯍꯥꯎꯔꯗꯤ ꯑꯁ ꯃꯤꯅ ꯀꯧꯕꯒ ꯈꯨꯝꯕꯖꯥꯠ ꯅꯠꯇꯦ꯫ ꯀꯩꯅꯣ? ꯑꯩ ꯆꯥꯕ ꯍꯦꯛꯇ ꯐꯪꯍꯧꯗꯦ ꯑꯗꯨꯒ꯫ ꯁꯤ ꯈꯔ ꯆꯥꯎꯈꯠꯂꯛꯄꯗꯤ ꯆꯦꯔꯪꯁꯤꯡꯁꯦ ꯄꯨꯂꯞꯅ ꯊꯝꯃꯛꯄꯗꯕ, ꯐꯩꯗꯣꯝꯒꯤ ꯃꯑꯣꯡꯗ ꯄꯔꯦꯡ ꯄꯔꯦꯡ ꯊꯝꯕꯤꯔꯛꯄꯗ ꯌꯥꯝ ꯐꯖꯔꯗꯧꯅꯤ ꯁꯤ꯫ ꯍꯥꯀꯨꯝꯁꯨ ꯌꯥꯝ ꯐꯈꯤꯗꯅ ꯍꯪꯒꯥꯝꯁꯦ꯫ ꯑꯗꯩ ꯃꯃꯥꯡꯒꯤ ꯍꯥꯀꯨꯝ ꯊꯥꯔꯛꯄꯗꯨꯗꯗꯤ ꯌꯦꯂꯥꯁꯨ ꯈꯔ ꯌꯥꯟꯖꯜꯂꯛ, ꯑꯗꯩ ꯑꯆꯧꯕꯁꯨ ꯈꯔ ꯌꯥꯟꯖꯜꯂꯛ, ꯌꯦꯂꯥ ꯅꯠꯇꯕꯗꯁꯨ ꯈꯔ ꯄꯤꯛꯄ ꯍꯪꯒꯥꯝꯁꯨ ꯑꯗꯨꯝ ꯂꯩꯗꯅ, ꯑꯗꯨꯁꯨ ꯍꯥꯏꯗꯤ ꯄꯨꯔꯥ ꯃꯤꯛꯁ ꯇꯧꯕꯅꯤꯅꯕ꯫ ꯑꯗꯣ ꯍꯟꯗꯛꯀꯤꯅ ꯃꯅꯥꯁꯦ ꯁꯥꯡꯇꯛ ꯁꯥꯡꯇꯛ, ꯍꯥꯏꯗꯤ ꯍꯪꯒꯥꯝꯁꯦ ꯈꯔ ꯐꯖꯗꯧ ꯃꯥꯜꯂꯦ ꯍꯟꯗꯛꯅ꯫ ꯍꯪꯒꯥꯝꯁꯦ ꯁꯤꯒꯤ ꯃꯔꯨꯁꯤꯅ ꯀꯣꯟꯅ ꯍꯨꯟꯕꯅꯤꯗꯅ, ꯑꯗꯨ ꯁꯤꯅ ꯃꯌꯥꯝ ꯐꯩ꯫ ꯍꯥꯟꯅꯒꯤꯁꯤꯅ ꯋꯥꯍꯣꯡ ꯆꯥꯊꯣꯛꯈꯤꯕꯩ ꯂꯦꯝꯕꯁꯦ, ꯑꯁꯤ ꯖꯨꯒꯣꯠ ꯆꯥꯗꯦ꯫ ꯑꯁꯤꯁꯨ ꯂꯣꯏ ꯆꯥꯊꯣꯛꯑꯁꯦ꯫ ꯑꯁꯤ ꯍꯦꯛꯑꯗꯕꯅꯤ꯫ ꯐꯛꯄꯥꯏ ꯃꯔꯛꯁꯤꯁꯨ ꯑꯩꯅ ꯈꯔ ꯁꯨꯝ ꯍꯥꯞꯆꯤꯟꯕꯅꯤ꯫ ꯄꯨꯔꯥ ꯀꯩꯅꯣ ꯁꯣꯡꯖꯤꯟꯈꯔꯦ꯫ ꯑꯩꯈꯣꯏꯒꯤꯗꯤ ꯁꯨꯃꯥꯏꯅ ꯍꯪꯒꯥꯝꯁꯦ ꯍꯥꯟꯅꯗꯒꯤ ꯍꯧꯅ, ꯅꯣꯡ ꯆꯨꯔꯤꯉꯩꯗꯒꯤ ꯍꯧꯅ, ꯑꯁꯣꯝꯒꯤ ꯆꯥꯒꯤ ꯕꯥꯁꯀꯦꯠꯇꯨꯗ ꯑꯗꯨꯝ ꯈꯔ ꯈꯔ ꯑꯗꯨꯃꯥꯏꯅ ꯃꯔꯨꯁꯦ ꯍꯨꯟꯖꯜꯂꯒ ꯑꯗꯨꯝ ꯆꯥꯕꯅꯦꯕ ꯑꯩꯈꯣꯏꯗꯤ꯫ ꯑꯗꯣ ꯍꯪꯒꯥꯝꯁꯦ ꯑꯩꯈꯣꯏ ꯍꯟꯗꯛ ꯁꯨꯡꯂꯩ ꯂꯩꯗꯕꯅꯤ꯫ ꯁꯤ ꯑꯥꯏ ꯑꯩꯈꯣꯏ ꯃꯅꯥꯛꯁꯤꯗ ꯂꯩꯕ ꯃꯥꯔꯀꯦꯠꯁꯤꯗꯗꯤ ꯀꯦꯖꯤꯗ ꯀꯩꯅꯣ ꯇꯧꯔꯦ, ꯀꯌꯥ ꯄꯤꯔꯦ? 160꯫ 160ꯔ ꯄꯤꯍꯧꯕꯗꯣ? ꯄꯋꯥꯗ 40꯫ ꯃꯥꯅꯦ, ꯃꯥꯅꯦ, ꯄꯋꯥꯗ 40 ꯄꯤꯍꯧꯕ꯫ ꯑꯗꯣ ꯀꯣꯇꯂꯥꯗꯅ ꯑꯃꯨꯛ, ꯀꯣꯇꯂꯥ ꯃꯨꯕꯥꯔꯛꯄꯨꯔꯗꯅ ꯑꯩꯈꯣꯏꯅ ꯏꯟꯖꯥꯡꯒ ꯂꯩꯕ ꯃꯥꯔꯀꯦꯠꯇꯨꯗꯅ ꯑꯃꯨꯛ ꯃꯥꯅ 120 ꯄꯤꯕ, ꯃꯉꯣꯟꯗꯅ ꯄꯋꯥꯗ 30 ꯄꯤꯕ꯫ ꯑꯥꯏ ꯃꯥꯔꯀꯦꯠꯁꯤꯗꯤ ꯄꯣꯠ ꯌꯥꯝ ꯇꯥꯡꯉꯦꯕ꯫ ꯁꯤꯒꯤ ꯍꯪꯒꯥꯝꯁꯤꯗꯤ ꯌꯥꯝ ꯐꯖꯔꯤꯕꯅꯦꯕ꯫ ꯑꯗ ꯑꯩꯅ ꯆꯥꯎꯅꯕ ꯊꯝꯖꯔꯕ ꯁꯤꯂꯥꯅ ꯈꯌꯥꯠ ꯃꯅꯨꯡꯗ ꯑꯣꯏ ꯊꯝꯃꯒꯦꯌꯦ ꯃꯥꯒꯤ꯫ ꯑꯩꯅ ꯊꯥꯅꯤꯡꯕꯗꯒꯤ ꯅꯠꯇ꯭ꯔꯣ ꯅꯪ ꯆꯥꯎꯔ ꯆꯥꯎꯔ ꯆꯥ ꯐꯪꯉꯤꯗꯣ ꯃꯃꯥꯡꯗꯁꯨ? ꯃꯥꯅꯦ, ꯅꯍꯥꯟꯅ ꯆꯥ ꯌꯥꯔꯗꯕꯅꯤ ꯃꯥꯅꯅꯦ꯫ ꯅꯍꯥꯟꯅ ꯆꯥ ꯌꯥꯕꯗꯨ, ꯍꯥꯏꯗꯤ ꯆꯔꯥ ꯑꯝꯗ ꯆꯥꯊꯣꯛꯄꯗꯨ ꯑꯩꯅ ꯈꯔ ꯆꯥꯎꯍꯟꯕꯗꯩꯗꯤ ꯑꯅꯤꯔꯛ ꯊꯣꯛ ꯆꯥꯏꯗꯣ ꯃꯃꯥꯡꯗꯁꯨ꯫ ꯆꯨꯝꯃꯦ, ꯆꯨꯝꯃꯦ꯫ ꯃꯊꯪꯒꯤꯁꯤꯅ ꯆꯒꯦꯝ ꯑꯃꯨꯛ ꯄꯣꯝꯒꯦ꯫ ꯑꯩ ꯆꯒꯦꯝ ꯄꯣꯝꯕ ꯆꯥꯅꯤꯡꯉꯦ꯫ ꯍꯪꯒꯥꯝ ꯄꯤꯛꯏꯉꯩꯗ ꯄꯣꯝ ꯍꯧꯈꯤꯕ꯫ ꯍꯪꯒꯥꯝ ꯆꯥꯎꯔꯁꯨ ꯑꯗꯨꯝ ꯄꯣꯝꯕ ꯌꯥꯏ ꯀꯩꯅꯣ꯫ ꯃꯥꯗꯤ ꯍꯪꯒꯥꯝ ꯍꯦꯛꯈꯤꯅꯤ ꯄꯥꯈꯠꯂꯦ ꯃꯥ꯫ ꯅꯠꯇꯦꯗ, ꯆꯥꯎꯔ ꯆꯥꯎꯔ ꯆꯥꯔꯒꯗꯤ꯫ ꯄꯤꯛꯏꯉꯩꯗ ꯆꯒꯦꯝ ꯄꯣꯝꯍꯧꯒꯦ ꯍꯥꯏꯕꯗ ꯏꯈꯨꯝ ꯈꯨꯝꯃꯛꯇꯦꯕ꯫ ꯑꯗꯣ ꯆꯥꯎꯔꯒ ꯄꯣꯝꯕꯗꯤ ꯀꯩ ꯀꯥꯏꯒꯦ ꯁꯤꯅꯦ ꯑꯩꯅ꯫ ꯄꯤꯛꯏꯉꯩꯗꯅ ꯍꯥꯎꯋꯤꯗꯅ꯫ ꯆꯥꯎꯔꯁꯨ ꯍꯥꯎꯋꯤꯗ꯫ ꯆꯥꯎꯕꯒꯤ ꯈꯨꯍꯥꯎꯅ ꯑꯃ, ꯄꯤꯛꯏꯉꯩꯗ ꯍꯥꯎꯕꯅ ꯑꯃ꯫ ꯑꯩꯗꯤ ꯆꯥꯎꯔꯒ ꯍꯥꯎꯕꯗ ꯑꯃꯨꯛ ꯆꯥꯅꯤꯡꯉ ꯌꯦꯡꯉꯦ, ꯑꯄꯤꯛꯄꯗꯤ ꯌꯥꯝ ꯆꯥꯔꯦ꯫ ꯃꯤꯠ ꯊꯨꯞꯄꯦ, ꯍꯨꯃꯥꯡ ꯇꯥꯔꯦ ꯅꯪ ꯋꯥꯔꯤꯗꯣ ꯇꯥꯕꯗ꯫ ꯑꯋꯥ ꯐꯗꯤꯒꯣꯝꯁꯤꯁꯨꯕꯀꯣ, ꯃꯔꯨꯁꯦ ꯐꯖꯅ ꯍꯟꯗꯛꯇꯤ ꯀꯩꯅꯣ ꯇꯧꯔꯛꯀꯗꯕ, ꯃꯆꯥꯁꯦ ꯀꯩꯅꯣ ꯇꯧꯔꯛꯑꯅꯤ, ꯐꯖꯅ ꯁꯤ ꯍꯧꯔꯛꯑꯅꯤ, ꯃꯆꯥ ꯃꯆꯥ ꯃꯌꯥꯝ ꯑꯃ ꯐꯖꯅ ꯍꯧꯍꯟꯒꯦ꯫ ꯊꯣꯏꯊꯣꯏ, ꯀꯩꯗꯧꯔꯤꯅꯣ ꯑꯗ? ꯏꯔꯣꯟꯕꯗ ꯍꯥꯞꯆꯤꯟꯒꯦ꯫ ꯍꯪꯒꯥꯝ ꯊꯣꯡꯕꯗ꯫ ꯃꯌꯥꯝ, ꯑꯩꯈꯣꯏ ꯅꯥꯀꯨꯞꯄꯤ ꯌꯥꯝꯅ ꯐꯤꯕꯝ ꯆꯥꯔꯨꯗꯕꯗꯣ ꯍꯧꯖꯤꯛꯇꯤ ꯌꯥꯝ ꯐꯔꯛꯑꯕꯅꯤꯀꯣ꯫ ꯇꯨ, ꯅꯥꯀꯨꯞꯄꯤꯁꯦ ꯌꯥꯝ ꯐꯖꯔꯛꯑꯕꯅꯤ꯫ ꯍꯥꯟꯅꯩꯗꯨꯒ ꯍꯥꯏꯔꯨꯔꯗꯤ ꯌꯥꯝ ꯄꯣꯁ ꯇꯥꯔꯕꯅꯤ꯫ ꯁꯤꯂꯥꯅ ꯍꯪꯒꯥꯝ ꯂꯣꯏ ꯐꯨꯛꯇꯠꯈ꯭ꯔꯕꯅꯦꯕꯀꯣ ꯁꯤꯒꯤ ꯕꯥꯁꯀꯦꯠꯁꯦ꯫ ꯑꯗ ꯑꯩꯅ ꯁꯤ ꯃꯈꯣꯡꯁꯦ ꯈꯔ ꯆꯣꯞ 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 ꯌꯥꯟꯈꯠꯂꯒ ꯈꯔ ꯅꯨꯡꯁꯥꯁꯤꯗ ꯀꯪꯍꯜꯂꯒ ꯑꯃꯨꯛ ꯁꯤꯗꯩꯗ ꯍꯪꯒꯥꯝ ꯄꯥꯝꯕꯤ ꯑꯃꯨꯛ ꯅꯧꯅ, ꯀꯩꯅꯣꯗꯣ, ꯍꯪꯒꯥꯝ ꯃꯔꯨꯗꯣ, ꯃꯔꯨ ꯈꯔ ꯑꯃꯨꯛ ꯂꯜꯂꯅ ꯑꯃꯨꯛ ꯍꯨꯟꯖꯟꯒꯦ꯫ ꯂꯩꯕꯥꯛꯇꯤ ꯑꯩꯈꯣꯏꯁꯦ ꯐꯕꯅꯤ ꯁꯤꯁꯦ꯫ ꯑꯗꯨꯅ ꯍꯪꯒꯥꯝꯁꯦ ꯆꯥꯎꯋꯦꯕ ꯁꯤꯒꯤ ꯕꯥꯁꯀꯦꯠꯁꯦ꯫ ꯁꯤ ꯑꯣꯏꯇꯥꯔꯗꯤ ꯃꯔꯛ ꯃꯔꯛꯇ ꯍꯪꯒꯥꯝ ꯆꯥꯅꯤꯡꯕꯗ ꯂꯩꯗ꯭ꯔꯁꯨ ꯑꯩꯈꯣꯏ ꯁꯤꯒꯤꯁꯤꯅꯁꯨ ꯍꯥꯎꯕꯁꯨ ꯍꯦꯟꯕꯀꯣ꯫ ꯃꯌꯥꯝ, ꯉꯁꯤ ꯑꯩꯈꯣꯏꯒꯤ ꯃꯊꯦꯜꯁꯦ ꯍꯪꯒꯥꯝꯒ, ꯍꯪꯒꯥꯝꯗ ꯉꯥ ꯑꯇꯥꯎꯕ ꯍꯥꯞꯄꯒ ꯊꯣꯡꯕ ꯑꯃ, ꯌꯦꯟꯗꯦꯝꯒ ꯁꯣꯏꯕꯨꯝꯒꯔꯥ? ꯅꯠꯇꯦ, ꯌꯦꯟꯗꯦꯝꯅꯦ, ꯑꯂꯨꯅꯦ꯫ ꯌꯦꯟꯗꯦꯝꯒ ꯑꯂꯨꯒ ꯏꯔꯣꯟꯕ ꯑꯃ, ꯁꯤꯗꯩꯗ ꯍꯋꯥꯏ ꯃꯪꯒꯟ ꯈꯔ ꯍꯥꯞꯄꯒ ꯁꯤꯗꯩ ꯏꯔꯣꯟꯕ ꯑꯃ, ꯁꯤꯗ ꯍꯪꯒꯥꯝ ꯂꯩꯔꯦꯀꯣ꯫ ꯃꯤ ꯀꯩꯅꯣꯗꯒ, ꯆꯔꯣꯡ ꯃꯄꯥꯟꯗ ꯌꯥꯝ ꯍꯥꯞꯅꯩꯅ ꯉꯥ ꯃꯀꯣꯛꯀ ꯁꯤꯒꯤ ꯀꯩꯅꯣꯒꯁꯦ, ꯑꯇꯥꯎꯕ ꯑꯃꯒꯁꯦ ꯂꯧꯊꯣꯛꯑꯒ ꯍꯥꯞꯄꯤꯅꯦꯕ꯫ ꯃꯤꯁꯨ ꯍꯥꯞꯅꯩ, ꯑꯩꯈꯣꯏꯁꯨ ꯍꯥꯞꯀꯦꯅ ꯌꯦꯡꯕꯗ ꯐꯖ ꯃꯥꯟꯅꯕ, ꯆꯞꯄꯨꯗꯤ ꯃꯥꯟꯅꯩ, ꯆꯥꯈꯤꯗꯕ ꯉꯥꯛꯇꯅꯤ꯫ ꯁꯤꯅ ꯍꯪꯒꯥꯝ ꯊꯣꯡꯕ ꯂꯩꯔꯦ, ꯁꯤꯅ ꯁꯤꯂꯥꯒꯤ ꯂꯩꯔꯦ꯫ ꯑꯗꯨꯒ ꯃꯥꯏꯔꯦꯟ, ꯍꯪꯒꯥꯝꯁꯦ ꯍꯧꯖꯤꯛ ꯍꯦꯛꯈꯤꯕꯗꯨꯅꯦ ꯉꯥꯏꯍꯥꯛ ꯃꯃꯥꯡꯗ꯫ ꯑꯗꯨꯒ ꯁꯤꯅ ꯃꯥꯏꯔꯦꯟ ꯆꯝꯐꯨꯠ꯫ ꯑꯗꯨ ꯆꯥꯕ ꯍꯧꯔꯒꯦ꯫ ꯍꯪꯒꯥꯝꯁꯤꯗꯤ ꯍꯥꯎꯅꯤꯍꯦ ꯃꯌꯥꯝ꯫ ꯑꯩꯅ ꯌꯥꯝ ꯄꯥꯝꯖꯕ꯫ ꯑꯁ, ꯑꯩꯉꯣꯟꯗꯗꯤ ꯂꯣꯏ ꯊꯣꯛꯂꯛꯑꯦꯍꯦ ꯍꯪꯒꯥꯝꯁꯦ꯫ ꯅꯉꯣꯟꯗꯅ ꯍꯦꯟꯅ ꯌꯥꯝꯕꯒꯨꯝ ꯀꯩꯅꯣ ꯇꯧꯋꯦ꯫ ꯀꯩꯅꯣ? ꯍꯪꯒꯥꯝ ꯑꯩꯉꯣꯟꯗ ꯌꯥꯝꯗ꯭ꯔꯤ, ꯉꯥ ꯃꯇꯨꯝ ꯑꯆꯧꯕ ꯅꯪ ꯂꯧꯔꯤꯗꯨꯗꯤ꯫ ꯆꯥꯎꯗ꯭ꯔꯦ ꯏꯕꯨꯡꯉꯣ, ꯉꯁꯤꯗꯤ ꯃꯀꯣꯛꯁꯨ ꯅꯉꯣꯟꯗ ꯍꯥꯞꯄꯕꯅꯦ ꯑꯆꯧꯕ꯫ ꯑꯗꯨ ꯃꯇꯨꯝ ꯑꯆꯧꯕꯗꯤ ꯅꯪ ꯂꯧꯔꯤꯗꯨꯗꯤ, ꯑꯩ ꯉꯁꯥꯏ ꯅꯥꯞ ꯇꯝꯃ ꯌꯦꯡꯉꯝꯃꯕꯅꯦ꯫ ꯆꯥꯎꯗꯦ ꯑꯝꯇ꯫ ꯁꯤꯁꯤꯃ ꯂꯧꯔꯕ, ꯑꯗꯨꯒ ꯏꯔꯣꯝꯕ ꯀꯌꯥꯝ ꯆꯥꯎꯅ? ꯏꯔꯣꯝꯕ ꯈꯔ ꯍꯥꯞꯊꯔꯕ꯫ ꯂꯣꯏ ꯂꯣꯏ ꯆꯥꯕ ꯇꯥꯟꯅꯕꯤ ꯉꯁꯤꯗꯤ꯫ ꯍꯥ? ꯊꯨꯅ ꯆꯥꯕ ꯅꯠꯇꯕꯤꯗ ꯂꯣꯏꯅ ꯂꯣꯏꯅꯃꯛꯄꯨꯗꯤ ꯆꯥꯟꯅꯖꯩ, ꯑꯗꯨꯒ ꯃꯃꯥꯡꯗ ꯏꯔꯣꯝꯕ ꯈꯤꯇꯪ ꯂꯦꯝꯈꯤꯕ꯭ꯔꯥ? ꯑꯗꯨ ꯉꯁꯤꯕꯨꯗꯤ ꯂꯦꯝꯍꯜꯂꯔꯣꯏ꯫ ꯃꯥꯏꯔꯦꯟꯗꯤ ꯈꯔ ꯀꯩꯅꯣ ꯇꯧꯔꯦ꯫ ꯆꯝꯐꯨꯠꯁꯦ ꯍꯥꯟꯅ ꯈꯤꯇꯪ ꯆꯥꯒꯦꯁꯦ꯫ ꯃꯥꯏꯔꯦꯟꯁꯦ ꯈꯔ ꯂꯤꯕ꯭ꯔꯣ? ꯂꯤꯕ ꯅꯠꯇꯦ꯫ ꯈꯔ ꯌꯧ ꯌꯧꯔꯕ꯫ ꯃꯨꯟꯕ ꯋꯥꯠꯂꯤꯁꯤꯕꯣ? ꯅꯠꯇꯦ꯫ ꯃꯁꯥꯒꯤꯔꯥ? ꯃꯥꯏꯔꯦꯟꯁꯨ ꯍꯥꯎꯇꯦ꯫ ꯑꯃꯗꯤ ꯆꯥꯈ꯭ꯔꯦ꯫ ꯃꯥꯏꯔꯦꯟ ꯆꯝꯐꯨꯠꯁꯤꯃꯗꯤ ꯌꯥꯗ꯭ꯔꯦ꯫ ꯅꯪ ꯊꯣꯡꯕꯗꯤ ꯑꯗꯨꯝ ꯆꯥ ꯌꯥꯈꯤꯗꯥꯏꯅꯦ? ꯍꯥꯎꯋꯦ꯫ ꯊꯨꯝꯗꯤ ꯈꯔ ꯀꯟꯗꯣꯔꯕ? ꯏꯔꯣꯟꯕꯗꯣ? ꯑꯩ ꯍꯧꯖꯤꯛ ꯆꯥꯕꯗꯤ ꯀꯩꯝ ꯇꯧꯗꯦ ꯃꯥꯜꯂꯦ꯫ ꯍꯪꯒꯥꯝ ꯆꯥꯁꯦ ꯍꯥꯎꯋꯦ꯫ ꯍꯪꯒꯥꯝ ꯆꯥꯁꯦ꯫ ꯊꯨꯝ ꯈꯤꯇꯪ ꯀꯟꯕꯗꯤ ꯅꯠꯇꯅ ꯑꯗꯨꯝ ꯌꯥꯗꯤ ꯌꯥꯏ, ꯅꯉꯣꯟꯗ ꯈꯤꯇꯪ ꯀꯩꯅꯣ ꯇꯧꯕꯗ ꯆꯝꯕꯗ ꯑꯗꯨꯝ꯫ ꯅꯉꯣꯟꯗ ꯆꯝꯕ ꯅꯠꯇꯦ, ꯅꯉꯣꯟꯗ ꯆꯞ ꯆꯥꯕ ꯑꯣꯏꯔꯝꯒꯅꯤ, ꯑꯩꯉꯣꯟꯗ ꯈꯤꯇꯪ ꯀꯟꯒꯦ ꯇꯧꯔꯤꯅꯦ꯫ ꯍꯥꯎ? ꯏꯔꯣꯟꯕꯗꯤ ꯌꯥꯝ ꯍꯥꯎ꯫ ꯉꯥ ꯀꯧꯇꯥꯅ ꯍꯥꯏꯔꯒ, ꯊꯥꯏꯅ ꯑꯩꯈꯣꯏ ꯑꯉꯥꯡ ꯑꯣꯏꯔꯤꯉꯩ ꯆꯥꯔꯛꯄꯗ ꯉꯥ ꯀꯧꯇꯥꯁꯦ ꯌꯥꯝ ꯍꯥꯎꯇ꯭ꯔꯣ? ꯍꯧꯖꯤꯛꯇꯤ ꯏꯍꯥꯎ ꯍꯥꯎꯇꯕꯗꯧꯅ ꯇꯧꯔꯦ꯫ ꯑꯉꯥꯡ ꯑꯣꯏꯔꯤꯉꯩꯗꯗꯤ ꯉꯥ ꯀꯧꯇꯥꯅ ꯏꯍꯥꯎ ꯍꯥꯎꯋꯤ, ꯆꯨꯝꯅ ꯉꯥ ꯊꯣꯡꯕ ꯆꯠꯀꯥꯟꯗ ꯆꯥꯅꯤꯡꯗꯦ, ꯉꯥ ꯀꯧꯇꯥ ꯍꯥꯏꯔꯗꯤ ꯂꯣꯏꯔꯦ꯫ ꯑꯗ ꯑꯉꯥꯡꯈꯩ ꯅꯥꯕꯗꯅꯦ, ꯅꯥꯔꯗꯤ ꯀꯩꯅꯣ ꯆꯥꯅꯤꯡꯕ ꯄꯤꯖꯧ ꯍꯥꯏꯕꯒ ꯌꯥꯎꯕ ꯈꯪꯕ꯭ꯔꯥ? ꯑꯗ ꯀꯩ ꯆꯥꯅꯤꯡꯉꯤ ꯍꯥꯏꯕꯗ ꯉꯥ ꯀꯧꯇꯥ ꯆꯥꯅꯤꯡꯉꯤ, ꯉꯥ ꯀꯧꯇꯥ ꯆꯥꯔ ꯅꯥꯕ ꯐꯥꯎ ꯌꯥꯎꯔꯝꯃꯤ ꯀꯩꯅꯣ꯫ ꯃꯥꯏꯔꯦꯟ ꯆꯝꯐꯨꯠꯁꯦ ꯌꯥꯝꯗꯤ ꯄꯥꯝꯖꯕꯅꯦ, ꯑꯗꯣ ꯉꯁꯤꯒꯤ ꯃꯥꯏꯔꯦꯟꯁꯦ ꯑꯃ ꯏꯀꯟ ꯃꯆꯥꯗꯨ ꯀꯟꯁꯤꯜꯂꯒ꯫ ꯑꯃ ꯃꯆꯥꯗꯨ ꯑꯩ ꯑꯃꯗꯤ ꯑꯗꯨꯝ ꯆꯥꯕ ꯌꯥꯏ꯫ ꯀꯩꯅꯣꯝ ꯇꯧꯋꯦ꯫ ꯍꯥꯎꯗꯤ ꯍꯥꯎꯔꯦ꯫ ꯉꯁꯤ ꯏꯟꯖꯥꯡ ꯍꯪꯒꯥꯝꯁꯦ ꯃꯩ ꯇꯥꯔꯦ꯫ ꯍꯥꯎꯔꯦ, ꯍꯥꯎꯔꯦ, ꯍꯥꯎꯔꯦ꯫ ꯂꯥꯏꯔꯕꯅ ꯀꯩ ꯆꯥꯔꯤꯕ ꯍꯥꯏꯕꯗꯤ ꯌꯨꯝꯂꯣꯟꯅꯕꯅ ꯅꯣꯏ ꯅꯄꯥ ꯆꯥꯔꯤꯅ ꯂꯥꯎꯔꯦ꯫ ꯑꯗꯨꯗꯤ ꯐꯤꯕꯝ ꯇꯥꯗꯣꯔꯤꯕ ꯀꯩꯅꯣꯝ ꯇꯧꯔꯦ꯫ ꯀꯩꯒꯤꯅꯣ? ꯑꯃꯗꯨꯅ ꯀꯔꯦꯝꯅꯩꯅꯦꯕ, "ꯍꯥꯎꯔꯦ, ꯍꯥꯎꯔꯦ" ꯍꯥꯏꯅ꯫ ꯂꯥꯏꯔꯕꯅ ꯀꯔꯤꯕꯨ ꯆꯥꯔꯤꯕ, ꯁꯤꯗꯤ ꯍꯥꯎꯔꯦ ꯍꯥꯏꯕꯗꯨꯗ ꯌꯨꯝꯊꯪꯅꯕꯗꯨꯅ ꯈꯔ ꯂꯥꯏꯔꯕ ꯑꯣꯏꯕꯖꯥꯠꯅꯤ꯫ "ꯅꯣꯏ ꯅꯄꯥ ꯆꯥꯔꯤꯅ" ꯃꯤ ꯎꯁꯤꯠꯇꯕꯗꯨꯗ ꯈꯨꯝꯃꯦ ꯑꯗꯣ꯫ ꯑꯗꯨꯏ ꯐꯤꯕꯝ ꯇꯥꯗꯣꯔꯦ ꯍꯥꯏꯕ, ꯍꯥꯎꯔꯦ ꯀꯟꯅ ꯍꯥꯏꯔꯨ ꯌꯥꯄꯣꯟꯇꯦ꯫ ꯍꯧꯖꯤꯛ ꯋꯦꯗꯔꯁꯨ ꯈꯔ ꯅꯨꯡꯉꯥꯏꯔꯦ꯫ ꯁꯤꯗꯒꯤ ꯈꯤꯇꯪ ꯀꯩꯅꯣ ꯇꯧꯔꯛꯑꯗꯤ, ꯑꯩꯈꯣꯏ ꯆꯥꯕ ꯊꯛꯄꯒꯤ ꯄꯣꯠ ꯊꯥꯐꯝ ꯃꯊꯛꯇꯨꯗ ꯑꯣꯏꯅ ꯆꯥꯕ ꯌꯥꯔꯅꯤ, ꯅꯨꯡꯁꯥ ꯌꯥꯏꯔꯒ꯫ ꯍꯧꯖꯤꯛꯇꯤ ꯅꯨꯡꯊꯤꯟꯗꯤ ꯈꯤꯇꯪ ꯁꯥꯔꯤ, ꯑꯗꯨꯒ ꯅꯨꯡꯗꯥꯡꯒ ꯑꯌꯨꯛꯀꯗꯤ ꯏꯪꯊꯔꯛꯑꯦ꯫ ꯑꯉꯥꯡ ꯑꯣꯏꯔꯤꯉꯩꯗ ꯀꯔꯤ ꯉꯥ ꯆꯥꯕ ꯈꯔ ꯄꯥꯝꯃꯦ? ꯏꯟꯖꯥꯡ ꯃꯊꯦꯜ ꯍꯥꯏꯇꯥꯔꯦ꯫ ꯑꯩ ꯉꯥ ꯊꯣꯡꯕ ꯌꯥꯝ ꯆꯥꯅꯤꯡꯉꯦ꯫ ꯑꯩ ꯑꯗꯨꯝ ꯅꯣꯡ ꯅꯤꯅꯤ ꯍꯦꯛ ꯀꯥꯜꯂꯕ ꯑꯩ ꯉꯥ ꯆꯥꯅꯤꯡꯉꯛꯑꯅꯤ꯫ ꯑꯩ ꯆꯥꯛ ꯆꯥꯕ ꯌꯥꯔꯛꯑꯔꯣꯏꯕꯀꯣ꯫ ꯑꯗꯩꯗꯤ ꯏꯃꯥꯅ ꯆꯥꯛ ꯆꯥꯕ ꯌꯥꯗ꯭ꯔꯕ꯫ ꯁꯨꯝ ꯑꯩꯁꯦ ꯑꯩꯈꯣꯏ ꯕꯥꯒ ꯑꯩꯒ ꯉꯥ ꯌꯥꯝ ꯄꯥꯝꯃꯦꯕ꯫ ꯆꯒꯦꯝ ꯄꯣꯝꯕ ꯌꯥꯝ ꯆꯥꯅꯤꯡꯉꯛꯑꯦ꯫ ꯉꯥ ꯊꯣꯡꯕ ꯌꯥꯝ ꯆꯥꯅꯤꯡꯉꯛꯑꯦ꯫ ꯑꯩꯗꯤ ꯄꯤꯛꯏꯉꯩꯗ ꯀꯩꯅꯣꯁꯦ ꯌꯥꯝ ꯍꯥꯎꯔꯦ꯫ ꯄꯤꯛꯏꯉꯩꯗ, ꯌꯥꯝ ꯄꯤꯛꯏꯉꯩꯗꯤ ꯅꯠꯇꯕꯀꯣ, ꯀ꯭ꯂꯥꯁ 7, 8ꯀ ꯀꯥꯔꯛꯄ ꯃꯇꯝꯗꯣ, ꯑꯗ ꯑꯩꯈꯣꯏ ꯌꯦꯔꯨꯝ ꯀꯥꯏꯕꯨꯡ ꯑꯃ ꯂꯩꯕꯗꯣ ꯈꯪꯕ꯭ꯔꯥ? ꯑꯗꯨꯗꯨꯅꯦ, ꯑꯗꯒꯤ ꯈꯥꯃꯦꯟ ꯑꯁꯤꯟꯕꯅꯦ, ꯃꯌꯥꯟ ꯃꯌꯥꯟ ꯊꯣꯡꯕ꯫ ꯃꯌꯥꯟ ꯃꯌꯥꯟ ꯇꯧꯔꯒ ꯆꯝꯊꯣꯡ ꯍꯥꯏꯒꯗ꯭ꯔꯥ? ꯑꯁ, ꯑꯗꯨ ꯌꯥꯝ ꯍꯥꯎꯋꯦ꯫ ꯍꯥꯎꯕꯨꯗꯤ ꯍꯥꯎꯋꯦ, ꯑꯗꯨꯑꯣꯏꯁꯨ ꯑꯩ ꯉꯥ ꯊꯣꯡꯕꯁꯦ ꯑꯗꯨꯝ ꯆꯥꯅꯤꯡꯉꯦꯕ꯫ ꯑꯩꯅ ꯁꯨꯝ ꯈꯪꯗꯦ꯫ ꯑꯩꯅ ꯈ꯭ꯋꯥꯏ ꯄꯥꯝꯖꯔꯛꯄꯅ ꯊꯔꯣꯏ꯫ ꯇꯥꯡꯅ ꯆꯥꯔꯦ ꯊꯔꯣꯏ꯫ ꯑꯩꯈꯣꯏꯗꯤ, ꯑꯩꯈꯣꯏꯅ ꯃꯔꯥꯡ ꯀꯥꯏꯅ꯫ ꯊꯔꯣꯏ ꯊꯣꯡꯕꯁꯦ ꯌꯨꯝꯗ ꯌꯥꯝ ꯇꯥꯡꯅ ꯆꯥꯏ꯫ ꯑꯗꯨꯒ ꯅꯤꯡꯊꯦꯝ ꯄꯨꯈ꯭ꯔꯤ ꯃꯄꯥꯟꯗ ꯊꯔꯣꯏ ꯆꯥꯐꯝ ꯑꯃ ꯂꯩ꯫ ꯑꯩꯈꯣꯏꯒꯤ ꯇꯥꯕꯅꯤ꯫ ꯑꯗ ꯑꯇꯩ ꯃꯇꯝꯗꯁꯨ ꯆꯥꯏ꯫ ꯃꯔꯨꯞ ꯄꯩꯁꯥ ꯑꯩꯈꯣꯏ ꯃꯥ ꯋꯥꯡꯈꯩꯗ ꯊꯤꯟꯕ ꯆꯠꯄꯁꯦ, ꯑꯗꯨ ꯑꯗꯨꯝ ꯆꯥꯗꯣꯏꯅꯤ꯫ ꯑꯩꯒꯤꯗꯤ ꯆꯥꯛ ꯈꯔ ꯍꯥꯞꯄꯦ꯫ ꯁꯤꯂꯥꯒꯤꯗꯤ ꯑꯁꯤꯅ ꯌꯥꯔꯅꯤ, ꯏꯟꯖꯥꯡ ꯃꯄꯪ ꯌꯥꯝ ꯌꯥꯎꯋꯦ, ꯃꯥꯗꯤ ꯂꯣꯏ ꯉꯝꯃꯔꯣꯏ꯫ ꯕꯕꯥ ꯂꯩꯔꯤꯉꯩꯗ ꯑꯩꯈꯣꯏꯒꯤ ꯉꯥꯈꯥ ꯉꯥꯀꯨꯞꯁꯦ ꯌꯥꯝ ꯐꯥꯏꯌꯦꯕ ꯑꯩꯈꯣꯏꯗꯤ ꯂꯨꯗ꯫ ꯕꯕꯥ ꯉꯥ ꯐꯥꯕꯁꯨ ꯌꯥꯝ ꯍꯩ꯫ ꯑꯗꯨꯒ ꯑꯩꯈꯣꯏ ꯂꯧꯕꯨꯛꯇ ꯂꯨ ꯊꯨꯝꯃꯈ꯭ꯔꯕ, ꯍꯧꯖꯤꯛꯁꯦ ꯐꯖꯅ ꯐꯥꯕ ꯃꯇꯝꯅꯤ꯫ ꯕꯕꯥ ꯂꯩꯔꯤꯉꯩꯗꯤ ꯄꯨꯊꯔ ꯄꯨꯊꯔꯒ ꯑꯩꯈꯣꯏ ꯈꯨꯗꯦꯡꯗ ꯍꯩꯗꯣꯛꯑꯒ ꯉꯥꯁꯦ ꯆꯥꯝꯃ ꯆꯥꯝꯃ ꯈꯜꯂꯒ ꯑꯁ ꯌꯥꯝꯈ꯭ꯔꯖꯥꯠꯅꯤ꯫ ꯍꯧꯖꯤꯛꯇ ꯑꯣꯏꯔꯗꯤ ꯅꯣꯡꯃꯗ ꯐꯥꯔꯤꯁꯦ, ꯍꯥꯏꯗꯤ ꯉꯥ ꯐꯥꯅꯕ ꯃꯇꯝ ꯁꯨꯃꯥꯏꯅ ꯂꯣꯏꯁꯤꯜꯂꯛꯄ, ꯍꯧꯖꯤꯛ ꯀꯩꯅꯣꯁꯦ, ꯑꯣꯛꯇꯣꯕꯔ ꯁ꯭ꯋꯥꯏ, ꯁꯦꯞꯇꯦꯝꯕꯔ ꯂꯣꯏꯁꯤꯜꯂꯛꯄ, ꯑꯣꯛꯇꯣꯕꯔ ꯁ꯭ꯋꯥꯏꯗ ꯄꯨꯂꯞ ꯄꯨꯟꯁꯤꯜꯂꯒꯗꯤ ꯈꯨꯗꯦꯡ ꯑꯃꯃꯝ ꯑꯣꯏꯅꯦꯕ ꯅꯣꯡꯃꯗ ꯐꯥꯏꯁꯦ꯫ ꯑꯗꯨꯅ ꯑꯩꯈꯣꯏ ꯃꯌꯥꯝ ꯐꯧꯗꯣꯛꯑꯒ ꯑꯁ ꯃꯤꯅ ꯂꯩꯒꯦ ꯂꯩꯒꯦ ꯄꯤꯌꯨ ꯍꯥꯏꯗꯣꯏꯅꯦ, ꯑꯩꯈꯣꯏꯅ ꯑꯃꯨꯛ ꯑꯩꯈꯣꯏꯒꯤ ꯌꯥꯔꯦ ꯊꯝꯗꯣꯏꯅꯦ꯫ ꯑꯗꯨꯁꯨ ꯄꯤꯗ ꯌꯥꯗꯕ, ꯍꯥꯏꯗꯤ ꯀꯟꯅ ꯍꯥꯏꯕ ꯃꯤꯈꯩꯗꯤ ꯄꯤꯔꯦ, ꯑꯇꯩꯗꯤ ꯑꯩꯈꯣꯏ ꯑꯗꯨꯝ ꯌꯥꯏꯊꯣꯛꯑꯒꯕ ꯐꯧꯗꯣꯛꯑꯒ ꯀꯩꯅꯣ ꯇꯧꯗꯣꯏꯅꯦ, ꯍꯦꯟꯇꯥꯛ ꯁꯨꯗꯣꯏꯕ꯫ ꯇꯣꯉꯥꯟ ꯇꯣꯉꯥꯟ ꯊꯝꯃꯦꯅꯦ꯫ ꯊꯝꯃꯦ, ꯉꯥꯈꯥ ꯑꯣꯏꯅꯁꯨ ꯇꯣꯉꯥꯟ ꯊꯝꯃꯦ꯫ ꯍꯦꯟꯇꯥꯛꯁꯦ ꯑꯩꯈꯣꯏꯒꯤ ꯃꯇꯨꯝ ꯃꯇꯨꯝ ꯁꯨꯛ ꯆꯥꯎꯕꯁꯦ ꯃꯌꯥꯝ ꯁꯨꯔꯅꯤꯗꯅ, ꯁꯨꯛ ꯆꯥꯎꯕꯁꯦ ꯑꯩꯈꯣꯏꯗꯤ ꯄꯤꯛ ꯊꯟꯗꯣꯏꯅꯦꯕ, ꯈꯣꯡꯅꯨꯅ ꯀꯨꯞꯁꯜꯂ ꯊꯝꯗꯣꯏꯕ꯫ ꯅꯠꯇꯦ, ꯆꯥꯛꯁꯦ ꯂꯣꯏ ꯂꯣꯏꯔꯒ ꯁꯤꯂꯥ ꯍꯥꯏꯕ ꯆꯥꯛꯇꯣ ꯂꯦꯝꯍꯜꯂꯁꯨ ꯌꯥꯏꯌꯦ꯫ ꯁꯦ ꯅꯪꯒꯤ ꯑꯃ ꯌꯥꯎꯔꯦ꯫ ꯑꯩ ꯆꯥꯛ ꯌꯥꯎꯗ꯭ꯔꯗꯤ ꯑꯗꯨ ꯆꯥꯅꯤꯡꯉꯦ꯫ ꯍꯩꯔꯤꯕꯣꯞꯅꯦ꯫ ꯍꯩꯔꯤꯕꯣꯞꯇꯣ ꯆꯥꯛꯀ ꯆꯥꯕꯅꯦ꯫ ꯂꯣꯏꯁꯤꯜꯂ ꯆꯥꯏꯅꯦ꯫ ꯑꯩꯈꯣꯏꯅ ꯑꯃꯨꯛ ꯉꯥꯈꯥ ꯉꯥꯀꯨꯞꯁꯦ ꯍꯦꯟꯇꯥꯛꯁꯨ ꯀꯩꯅꯣ ꯇꯧ, ꯑꯇꯦꯛꯄ ꯐꯥꯔꯛꯄꯁꯤꯗꯤ ꯉꯧꯔ ꯆꯥꯕꯗꯤ ꯌꯥꯝ ꯍꯥꯎꯋꯦꯕ꯫ ꯑꯩꯈꯣꯏ ꯆꯤꯗꯣꯝꯒ ꯑꯩꯒꯅ ꯉꯧꯔ ꯆꯥꯗꯣꯏꯕ꯫ ꯕꯕꯥꯅ ꯂꯨ ꯀꯥ ꯆꯠꯈ꯭ꯔꯅꯤ ꯑꯌꯨꯛꯀꯤ ꯄꯨꯡ 10, ꯑꯗ 10, 10:30 ꯁ꯭ꯋꯥꯏꯗꯩꯗ ꯂꯨ ꯀꯥ ꯆꯠꯈꯤꯕꯗꯨꯅ ꯑꯩꯈꯣꯏ ꯉꯥꯁꯦ ꯀꯧꯕ꯭ꯔꯨꯁꯤꯗ ꯆꯪꯕꯗꯤ ꯄꯨꯔꯥ ꯑꯍꯤꯡꯕ ꯉꯥꯛꯇꯅꯦꯕ, ꯉꯥꯈꯥꯁꯦ ꯐꯪ ꯐꯪ ꯆꯣꯡꯗꯣꯏꯅꯦꯕ꯫ ꯑꯗꯩꯗꯤ ꯑꯁ ꯑꯩꯒꯤ ꯈꯔ, ꯑꯩꯗꯤ ꯉꯥ ꯊꯣꯡꯕ ꯑꯣꯏꯅ ꯆꯥꯒꯦ, ꯈꯔ ꯑꯣꯏꯅ ꯊꯣꯡꯕꯤꯌꯨ ꯍꯥꯏ꯫ ꯕꯕꯥꯗꯤ ꯉꯥꯈꯥ ꯊꯣꯡꯕ ꯌꯥꯝ ꯄꯥꯝꯃꯦꯕ꯫ ꯑꯩꯈꯣꯏꯁꯨ ꯌꯥꯝ ꯄꯥꯝꯃꯦ꯫ ꯑꯩꯈꯣꯏꯅ ꯉꯥꯈꯥ ꯊꯣꯡꯕ ꯁꯨꯡꯆꯥ ꯆꯥꯅꯤꯡꯗꯕ꯫ ꯏꯆꯦꯗꯣꯟ ꯑꯩꯈꯣꯏ ꯃꯌꯥꯝꯁꯤꯅ ꯉꯥꯈꯥ ꯊꯣꯡꯉꯣ ꯍꯥꯏꯔꯕꯅꯤꯅ ꯏꯆꯦꯗꯣꯟ ꯂꯣꯏ ꯁꯨꯒꯠꯇꯣꯏꯅꯦꯕ꯫ ꯑꯩꯈꯣꯏꯁꯨ ꯉꯥꯈꯥꯁꯦ ꯎꯕꯗ ꯆꯥꯅꯤꯡꯗꯕꯤꯅꯦꯕ, ꯆꯥꯃꯟꯗꯅ꯫ ꯕꯕꯥꯅ ꯅꯨꯡꯇꯤꯒꯤ ꯊꯣꯡꯉꯣ ꯍꯥꯏꯗꯣꯏꯕ꯫ "ꯑꯦ, ꯑꯩꯒꯤꯗꯤ ꯈꯤꯇꯪꯈꯛ, ꯌꯥꯝ ꯊꯣꯡꯕꯤꯅꯨ, ꯌꯥꯝ ꯆꯥꯖꯔꯣꯏ" ꯍꯥꯏꯗꯣꯏꯅꯦ꯫ ꯑꯗꯣ ꯑꯩ ꯕꯖꯥꯔꯗꯒꯤ ꯉꯥ ꯂꯩꯔꯛꯄꯁꯦ ꯇꯥꯎꯔ ꯆꯥꯗꯣꯏꯅꯦ ꯍꯥꯏꯕꯗꯤ ꯕꯤꯠ ꯁꯨꯡꯀꯥ ꯀꯥꯗꯦꯕ꯫ ꯊꯣꯡꯕꯁꯦ, ꯉꯥ ꯂꯩꯔꯛꯑꯒ ꯊꯣꯡꯗꯕꯁꯦ ꯑꯩ ꯋꯥꯈꯜ ꯁꯨꯡꯅꯨꯡ ꯅꯨꯡꯉꯥꯏꯇꯦ꯫ ꯑꯩꯈꯣꯏꯅ ꯑꯃꯨꯛ ꯉꯥꯈꯥ ꯊꯣꯡꯉꯣ ꯍꯥꯏꯔꯅꯤ, ꯆꯥꯅꯤꯡꯗꯕꯗꯣ꯫ ꯉꯥꯈꯥ ꯊꯣꯡꯕꯁꯨ ꯌꯥꯝ ꯄꯥꯝꯃꯦ, ꯑꯩꯈꯣꯏ ꯕꯥꯁꯨ ꯌꯥꯝ ꯄꯥꯝꯃꯦ꯫ ꯎ ꯃꯣꯔꯣꯛ ꯑꯇꯦꯛꯄꯁꯦ꯫ ꯉꯥꯜꯂꯒ ꯍꯧꯖꯤꯛ ꯎ ꯃꯣꯔꯣꯛꯁꯦ ꯃꯦꯠꯂꯒ ꯉꯥ ꯈꯔ ꯍꯥꯞꯆꯤꯜꯂꯒ ꯏꯆꯦꯅ ꯃꯦꯠꯈ꯭ꯔꯅꯤ, ꯑꯗꯩ ꯉꯥ ꯑꯉꯧꯕ ꯇꯧꯔꯒ ꯁꯧꯒ꯭ꯔꯤ ꯊꯣꯡ, ꯏꯟꯖꯥꯡꯗꯤ ꯑꯃ ꯍꯦꯛꯇ ꯑꯣꯏꯔꯁꯨ ꯌꯥꯔꯦ꯫ ꯍꯥꯎꯕꯅ ꯐꯖꯅ ꯆꯥꯏ꯫ ꯁꯤ ꯃꯌꯥꯝꯁꯦ, ꯁꯤꯗꯤ ꯆꯥꯕ ꯌꯥꯗ꯭ꯔꯦ, ꯍꯥꯎꯇ꯭ꯔꯦ꯫ ꯁꯤ ꯊꯝꯈ꯭ꯔꯒꯦ꯫ ꯍꯧꯖꯤꯛꯇꯤ ꯕꯕꯥꯁꯨ ꯂꯩꯈꯤꯗ꯭ꯔꯦ, ꯉꯥ ꯐꯥꯕꯤꯅꯤꯡꯉꯥꯏꯁꯨ ꯂꯩꯇ꯭ꯔꯦ, ꯌꯨꯝ ꯊꯣꯛꯑꯦ, ꯉꯥ ꯆꯥꯗ꯭ꯔꯦ ꯍꯧꯖꯤꯛꯀꯥꯟ꯫ ꯎ ꯃꯣꯔꯣꯛ ꯌꯥꯎꯗ꯭ꯔꯗꯤ ꯆꯥꯛ ꯆꯥ ꯌꯥꯗꯦ ꯀꯩꯅꯣ꯫ ꯑꯇꯩ ꯃꯣꯔꯣꯛ ꯑꯝꯇ ꯆꯥꯅꯤꯡꯗꯕꯅꯦ ꯍꯥꯏꯕ, ꯎ ꯃꯣꯔꯣꯛ ꯆꯥꯈ꯭ꯔꯗꯤ꯫ ꯑꯝꯇ ꯊꯣꯛꯑꯣ꯫ ꯃꯌꯥꯝꯁꯤ ꯃꯀꯣꯛ ꯉꯥꯛ ꯉꯥꯏꯔꯦ, ꯁꯤꯗꯤ ꯆꯥꯕꯁꯦ ꯑꯗꯨꯝ ꯇꯞꯅ ꯆꯥꯔꯒꯦ꯫ ꯑꯗꯣ ꯊꯣꯏꯊꯣꯏꯁꯨ ꯃꯥꯁꯨ ꯗꯤꯁꯇꯔꯕ ꯇꯧ ꯍꯧꯔꯦ꯫ ꯑꯗꯣ ꯁ꯭ꯋꯥꯏ ꯃꯇꯥꯡꯁꯤꯗ ꯑꯩꯈꯣꯏ ꯚꯤꯗꯤꯑꯣꯁꯦ ꯂꯣꯏꯁꯤꯟꯖꯔꯒꯦ꯫ ꯍꯥꯞꯄꯛꯀꯦ꯫ ꯑꯩꯈꯣꯏ ꯁꯤ ꯆꯥꯛꯇꯤ ꯂꯣꯏ ꯆꯥꯊꯣꯛꯈ꯭ꯔꯦ꯫ ꯆꯥꯔꯦ, ꯑꯩꯗꯤ ꯆꯥꯔꯦ꯫ ꯑꯅꯤꯔꯛ ꯍꯥꯞꯄꯦ꯫ ꯁꯤꯂꯥꯗꯤ ꯑꯃꯐꯥꯎ ꯍꯥꯞꯇ꯭ꯔꯦ꯫ ꯏꯟꯖꯥꯡ ꯂꯣꯏꯔꯦ꯫ ꯁꯤ ꯏꯔꯣꯝꯕ ꯍꯥꯞꯄꯗꯨꯅꯦ, ꯑꯗꯣ ꯏꯔꯣꯝꯕ ꯂꯣꯏꯈ꯭ꯔꯦ꯫ ꯑꯗꯣ ꯉꯁꯤꯒꯤꯗꯤ ꯚꯤꯗꯤꯑꯣꯁꯦ ꯁ꯭ꯋꯥꯏꯗ ꯂꯣꯏꯁꯤꯟꯖꯔꯒꯦ꯫ ꯃꯀꯣꯛꯁꯤ ꯇꯞꯅ ꯆꯥꯔꯒꯦ꯫